ꯚꯥꯕꯣꯛꯁꯨ ꯌꯥꯝ ꯂꯥꯛꯑꯦ ꯉꯁꯤꯗꯤ꯫ ꯂꯣꯛꯇꯥꯛꯀꯤ ꯃꯤ ꯌꯥꯝ ꯂꯥꯛꯑꯦ, ꯒꯥꯔꯤ ꯃꯉꯥ ꯇꯔꯨꯛ ꯂꯥꯛꯑꯦ꯫ ꯑꯩꯈꯣꯏ ꯑꯣꯖꯥ ꯍꯦꯂꯥꯟ, ꯑꯩꯈꯣꯏ ꯌꯥꯖꯃꯤ, ꯑꯩꯈꯣꯏ ꯑꯣꯖꯥ ꯏꯂꯤꯌꯥꯁ, ꯑꯣꯖꯥ ꯁꯂꯥꯃꯠ, ꯑꯣꯖꯥ ꯖꯥꯕꯤꯔ꯫ ꯑꯩꯈꯣꯏ ꯑꯉꯥꯡ ꯌꯥꯝ ꯂꯥꯛꯑꯦ꯫ ꯁꯤꯗꯅꯀꯣ, ꯉꯁꯤꯗꯤ ꯃꯦꯠꯁ ꯀꯥꯔꯦ, ꯁꯦꯃꯤ ꯐꯥꯏꯅꯦꯜ ꯆꯪꯉꯦ ꯃꯌꯥꯝ꯫ ꯁꯦꯃꯤ ꯐꯥꯏꯅꯦꯜ ꯗꯦꯠ 24ꯗ ꯑꯣꯏꯔꯒꯅꯤ꯫ ꯑꯗꯨꯗ ꯃꯌꯥꯝꯅ AKAFCCꯒꯤ ꯕꯨ ꯁꯞꯄꯣꯔꯠ ꯇꯧꯖꯕ ꯚꯥꯕꯣꯛꯁꯤꯡꯅ ꯐꯨꯠꯕꯣꯜ ꯌꯦꯡꯕ ꯆꯠꯅꯕꯒꯤꯗꯃꯛꯇ ꯔꯦꯗꯤ ꯂꯩꯕꯤꯔꯣ꯫ ꯗꯦꯠ 24ꯗ ꯁꯨꯡꯁꯣꯏ ꯁꯣꯏꯗꯅ ꯁꯦꯃꯤ ꯐꯥꯏꯅꯦꯜ ꯑꯁꯤ ꯍꯥꯏꯔꯤꯕ ꯃꯐꯝꯁꯤ, ꯒ꯭ꯔꯥꯎꯟꯁꯤꯗ ꯑꯗꯨꯝ ꯁꯨꯡꯁꯣꯏ ꯁꯣꯏꯗꯕꯤ ꯁꯥꯟꯅꯔꯒꯅꯤ꯫ ꯑꯗꯨꯅ ꯗꯦꯠ 24ꯗ ꯃꯌꯥꯝ ꯄꯨꯝꯅꯃꯛ ꯂꯥꯛꯄꯤꯔꯒ ꯁꯞꯄꯣꯔꯠ ꯇꯧꯕꯤꯌꯣ꯫ ꯃꯐꯝꯁꯤꯒꯤ ꯑꯣꯖꯥ ꯀꯌꯥꯅꯁꯨ ꯄꯨꯛꯅꯤꯡ ꯊꯧꯒꯠꯂꯛꯏ ꯑꯩꯈꯣꯏꯒꯤ ꯁꯥꯟꯅꯔꯣꯏꯁꯤꯡꯁꯤ꯫ ꯑꯩꯈꯣꯏ ꯑꯣꯖꯥ ꯖꯥꯕꯦꯗ ꯍꯣꯏ, ꯑꯣꯖꯥ ꯍꯣꯏ ꯂꯣꯏꯅ꯫